ꯆꯦꯅꯦꯜ ꯑꯁꯤꯕꯨ ꯇꯥꯕꯤꯔꯤꯕ ꯃꯤꯌꯥꯝꯕꯨ ꯑꯍꯥꯟꯕꯗ ꯇꯔꯥꯝꯅ ꯑꯣꯛꯆꯔꯤ ꯆꯦꯅꯦꯜ ꯑꯁꯤꯕꯨ ꯅꯨꯡꯁꯤꯕꯤꯗꯨꯅ ꯃꯤꯌꯥꯝꯅ ꯁꯕꯁꯀ꯭ꯔꯥꯏꯕ ꯇꯧꯁꯤꯟꯕꯤꯔꯝꯃꯨ ꯍꯧꯖꯤꯛ ꯃꯔꯨꯑꯣꯏꯕ ꯄꯥꯎꯁꯤꯡ ꯃꯤꯌꯥꯝꯗ ꯈꯪꯍꯟꯖꯔꯤ ꯃꯅꯤꯄꯨꯔꯗ ꯀꯣꯚꯤꯗ ꯄꯣꯖꯤꯇꯤꯚꯀꯤ ꯆꯥꯡ ꯍꯟꯊꯩ ꯁꯤꯕꯒꯤ ꯆꯥꯡꯗꯤ ꯍꯦꯟꯒꯠꯂꯛꯂꯤ ꯍꯧꯈꯤꯕ ꯅꯨꯃꯤꯠ ꯈꯔꯅꯤꯒꯤ ꯃꯃꯥꯡꯗꯒꯤ ꯁ꯭ꯇꯦꯠ ꯑꯁꯤꯗ ꯀꯣꯚꯤꯗ-19ꯒꯤ ꯄꯣꯖꯤꯇꯤꯚ ꯑꯣꯏꯕꯒꯤ ꯆꯥꯡ ꯂꯦꯞꯇꯅ ꯍꯟꯊꯔꯛꯂꯕꯁꯨ ꯁꯤꯕꯗꯤ ꯍꯦꯟꯒꯠꯂꯛꯂꯤ ꯇꯥꯡ 10ꯒꯤ ꯅꯨꯡꯊꯤꯜ ꯄꯨꯡ 4ꯗꯒꯤ ꯇꯥꯡ 18ꯒꯤ ꯅꯨꯡꯊꯤꯜ ꯄꯨꯡ 4 ꯐꯥꯎꯕꯗ ꯄꯨꯟꯅ ꯃꯤ ꯑꯃ ꯁꯤꯈꯤꯕꯒ ꯍꯧꯈꯤꯕ ꯄꯨꯡ 24ꯗꯒꯤ ꯃꯤ 2 ꯁꯤꯈ꯭ꯔꯦ ꯃꯔꯛꯁꯤꯗ ꯀꯣꯚꯤꯗ-19 ꯂꯥꯏꯆꯠꯀꯤ ꯌꯦꯡꯗꯨꯅ ꯁ꯭ꯇꯦꯠꯁꯤꯗ ꯏꯟꯗꯤꯄꯦꯟꯗꯦꯟꯠ ꯗꯦ ꯊꯧꯔꯝ ꯄꯥꯡꯊꯣꯛꯄꯗ ꯃꯤ ꯌꯥꯝꯅ ꯄꯨꯟꯗꯅꯕ ꯁꯦꯟꯇꯔꯅ ꯁ꯭ꯇꯦꯠ ꯒꯚꯔꯟꯃꯦꯟꯠꯗ ꯈꯪꯍꯜꯂꯛꯈ꯭ꯔꯦ ꯍꯥꯏꯔꯤ ꯅꯤꯡꯈꯥ ꯇꯝꯕꯒꯤ ꯃꯥꯔꯥꯊꯣꯟꯗ ꯃꯤ 2,000 ꯍꯦꯟꯅ ꯁꯔꯨꯛ ꯌꯥꯈꯤ ꯕ꯭ꯔꯤꯇꯤꯁꯀꯤ ꯃꯈꯨꯠꯇꯒꯤ ꯏꯟꯗꯤꯌꯥꯅ ꯅꯤꯡꯇꯝꯕ ꯐꯪꯈꯤꯕ ꯆꯍꯤ 85 ꯁꯨꯔꯛꯄꯒꯤ ꯑꯖꯥꯗꯤ ꯀꯥ ꯑꯃ꯭ꯔꯤꯠ ꯃꯍꯣꯠꯁꯕ ꯄꯥꯡꯊꯣꯛꯇꯨꯅ ꯌꯨꯝꯊꯣꯡ ꯈꯨꯗꯤꯡꯗ ꯏꯟꯗꯤꯌꯥꯒꯤ ꯃꯆꯨ 3ꯒꯤ ꯐꯤꯔꯥꯜ ꯄꯥꯏꯍꯟꯅꯕꯒꯤ ꯄ꯭ꯔꯣꯒ꯭ꯔꯥꯝꯒꯤ ꯁꯔꯨꯛ ꯑꯃ ꯑꯣꯏꯅ ꯉꯁꯤ ꯕꯤ.ꯖꯦ.ꯄꯤ. ꯃꯅꯤꯄꯨꯔ ꯄ꯭ꯔꯗꯦꯁꯅ ꯁꯤꯟꯗꯨꯅ ꯂꯝꯖꯦꯜꯂꯣꯏ 2,000 ꯔꯣꯝ ꯍꯦꯟꯕꯅ ꯁꯔꯨꯛ ꯌꯥꯗꯨꯅ ꯃꯦꯒꯥ ꯃꯥꯔꯥꯊꯣꯟ ꯑꯃ ꯄꯥꯡꯊꯣꯛꯈ꯭ꯔꯦ ꯂꯣꯏꯅꯕꯤ ꯂꯩꯈꯤꯗꯕꯗꯒꯤ ꯁꯨꯇꯤ ꯐꯪꯗꯅ ꯂꯩꯕ ꯑꯦꯝ.ꯑꯥꯔ.ꯒꯤ ꯔꯥꯏꯐꯜꯃꯦꯟ ꯑꯃ ꯁꯤꯕꯒꯤ ꯊꯧꯗꯣꯛꯇ ꯊꯤꯒꯠꯅꯕ ꯇꯛꯁꯤꯟꯈ꯭ꯔꯦ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯈꯣꯡꯖꯥꯡꯔꯣꯡꯗ ꯂꯩꯕ 5ꯁꯨꯕ ꯃꯅꯤꯄꯨꯔ ꯔꯥꯏꯐꯜꯗ ꯄꯣꯁꯇꯤꯡ ꯇꯥꯕ ꯔꯥꯏꯐꯜꯃꯦꯟ ꯑꯃ ꯂꯣꯏꯅꯕꯤ ꯅꯥꯔꯦ ꯍꯥꯏꯕꯒꯤ ꯄꯥꯎ ꯄꯤꯔꯕꯁꯨ ꯁꯨꯇꯤ ꯐꯪꯗꯅ ꯂꯩꯔꯤꯉꯩ ꯂꯣꯏꯅꯕꯤ ꯂꯩꯈꯤꯗꯕ ꯃꯇꯨꯡ ꯔꯥꯏꯐꯜꯃꯦꯟ ꯑꯗꯨꯁꯨ ꯃꯍꯥꯛꯀꯤ ꯄꯣꯁꯇꯤꯡ ꯃꯐꯝꯗꯨꯗ ꯂꯩꯈꯤꯗ꯭ꯔꯦ ꯍꯥꯏꯔꯤ ꯊꯧꯗꯣꯛ ꯑꯗꯨꯒ ꯃꯔꯤ ꯂꯩꯅꯅ ꯖꯣꯏꯟꯠ ꯑꯦꯛꯁꯟ ꯀꯃꯤꯇꯤ ꯑꯃ ꯁꯦꯝꯈꯤꯕꯒ ꯂꯣꯏꯅꯅ ꯃꯤꯁꯤ ꯑꯁꯤꯒꯤ ꯃꯇꯥꯡꯗ ꯑꯦꯐ.ꯑꯥꯏ.ꯑꯥꯔ ꯂꯧꯈꯠꯇꯨꯅ ꯃꯤꯁꯤ ꯑꯁꯤꯗ ꯆꯦꯟꯅꯕꯁꯤꯡꯒꯤ ꯃꯊꯛꯇ ꯃꯇꯤꯛ ꯆꯥꯕ ꯑꯦꯛꯁꯟ ꯂꯧꯈꯠꯅꯕ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯗꯨꯅ ꯇꯛꯁꯤꯟꯈ꯭ꯔꯦ ꯍꯥꯏꯔꯤ ꯂꯩꯈꯤꯗ꯭ꯔꯕ ꯔꯥꯏꯐꯜꯃꯦꯟ ꯑꯗꯨꯒꯤ ꯃꯃꯤꯡꯅ ꯊꯣꯉꯥꯝ ꯏꯕꯣꯍꯜꯕꯤ ꯁꯤꯡ ꯔꯥꯏꯐꯜꯃꯦꯟ ꯅꯝꯕꯔꯅ 24096 ꯂꯩꯐꯝꯅ ꯑꯣꯏꯅꯥꯝ ꯂꯩꯀꯥꯏꯒꯤ ꯋꯥꯔꯗ ꯅꯝꯕꯔ 5ꯇꯒꯤꯅꯤ ꯍꯥꯏꯔꯤ ꯏꯕꯣꯍꯜꯕꯤꯒꯤ ꯂꯣꯏꯅꯕꯤ ꯊꯣꯉꯥꯝ ꯑꯣꯡꯕꯤ ꯃꯩꯄꯥꯛꯄꯤ ꯗꯦꯕꯤ ꯃꯁꯥꯒꯤ ꯑꯅꯥꯕ ꯑꯃꯅ ꯃꯔꯝ ꯑꯣꯏꯔꯒ ꯊꯥ ꯑꯁꯤꯒꯤ 2ꯗ ꯔꯤꯝꯁ ꯍꯣꯁꯄꯤꯇꯥꯜꯗ ꯄꯨꯈꯠꯈꯤ ꯃꯁꯥꯒꯤ ꯐꯤꯚꯝ ꯌꯥꯝꯅ ꯂꯨꯕꯗꯒꯤ ꯃꯆꯥꯅꯨꯄꯥꯅ ꯃꯣꯕꯥꯏꯜ ꯐꯣꯟꯒꯤ ꯈꯨꯠꯊꯥꯡꯗ ꯊꯥ ꯑꯁꯤꯒꯤ 3ꯗ ꯄꯥꯎ ꯄꯤꯗꯨꯅ ꯌꯨꯝꯗ ꯂꯥꯛꯅꯕ ꯈꯪꯍꯟꯈꯤ ꯄꯥꯎ ꯑꯗꯨ ꯄꯤꯔꯕ ꯃꯇꯨꯡꯗ ꯌꯨꯝꯗ ꯂꯥꯛꯅꯕꯒꯤ ꯁꯨꯇꯤ ꯐꯪꯗꯦ ꯍꯥꯏꯗꯨꯅ ꯌꯨꯝꯗ ꯂꯥꯛꯄ ꯌꯥꯔꯣꯏ ꯍꯥꯏꯅ ꯃꯆꯥꯅꯨꯄꯥꯗ ꯄꯥꯎ ꯄꯤꯔꯛꯈꯤ ꯍꯥꯏꯔꯤ ꯃꯔꯛꯁꯤꯗ ꯏꯕꯣꯍꯜꯕꯤꯒꯤ ꯂꯣꯏꯅꯕꯤ ꯑꯗꯨ ꯊꯥ ꯑꯁꯤꯒꯤ 9ꯗ ꯂꯩꯈꯤꯗꯦ ꯂꯣꯏꯅꯕꯤ ꯂꯩꯈꯤꯗꯕꯒꯤ ꯄꯥꯎ ꯄꯤꯔꯕꯁꯨ ꯁꯨꯇꯤ ꯐꯪꯂꯕ ꯃꯇꯨꯡꯗ ꯂꯥꯛꯀꯅꯤ ꯍꯥꯏꯔꯛꯈꯤ ꯑꯗꯨꯕꯨ ꯈꯪꯍꯧꯗꯅ ꯊꯥ ꯑꯁꯤꯒꯤ 11ꯒꯤ ꯅꯨꯡꯊꯤꯜ ꯄꯨꯡ 3 ꯔꯣꯝ తాꯕꯗ ꯏꯕꯣꯍꯜꯕꯤ ꯂꯩꯈꯤꯗ꯭ꯔꯦ ꯍꯥꯏꯅ ꯃꯆꯥꯅꯨꯄꯥꯗ ꯄꯥꯎ ꯄꯤꯔꯛꯄꯒ ꯂꯣꯏꯅꯅ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯂꯧꯕ ꯂꯥꯛꯅꯕ ꯈꯪꯍꯜꯂꯛꯈꯤ ꯍꯥꯏꯔꯤ ꯃꯤꯁꯤ ꯑꯁꯤꯒꯤ ꯃꯇꯥꯡꯗ ꯃꯊꯧ ꯇꯥꯕ ꯑꯦꯐ.ꯑꯥꯏ.ꯑꯥꯔ ꯂꯧꯈꯠꯇꯨꯅ ꯃꯔꯤ ꯂꯩꯅꯕꯁꯤꯡꯒꯤ ꯃꯊꯛꯇ ꯑꯥꯏꯟꯒꯤ ꯑꯣꯏꯕ ꯊꯕꯛ ꯂꯧꯈꯠꯅꯕ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯗꯨꯅ ꯇꯛꯁꯤꯟꯈꯤ ꯖꯦ.ꯑꯦ.ꯁꯤꯒꯤ ꯀꯟꯚꯦꯅꯔ ꯁꯤ.ꯑꯦꯁ. ꯑꯣꯡꯕꯤ ꯑꯉꯧꯕꯤ ꯗꯦꯕꯤꯅ ꯊꯥꯗꯣꯔꯛꯄ ꯆꯦꯔꯣꯜ ꯑꯃꯅ ꯀꯔꯤꯒꯨꯝꯕ ꯖꯦ.ꯑꯦ.ꯁꯤꯅ ꯇꯥꯜꯂꯤꯕ ꯗꯤꯃꯥꯟ ꯑꯁꯤ ꯄꯤꯗꯕ ꯇꯥꯔꯕꯗꯤ ꯑꯁꯤꯕ ꯍꯛꯆꯥꯡ ꯂꯧꯔꯣꯏ ꯍꯥꯏꯈꯤ ꯉꯁꯤꯒꯤ ꯑꯣꯏꯅ ꯃꯇꯥꯡ ꯁ꯭ꯋꯥꯏꯁꯤꯗ ꯂꯣꯏꯁꯤꯟꯖꯔꯦ